CRPFꯀꯤ ꯑꯦꯁꯤꯁꯇꯦꯟꯠ ꯀꯃꯥꯟꯗꯦꯟꯠ ꯗꯥꯅꯤꯌꯦꯜꯅ ꯃꯍꯥꯛꯀꯤ ꯌꯨꯝ ꯀꯔꯤꯒꯤ ꯊꯨꯒꯥꯏꯔꯝꯂꯤꯕꯅꯣ ꯍꯥꯏꯅ ꯌꯨꯝꯊꯪꯅꯕ ꯑꯃ ꯇꯝꯊꯤꯅ ꯐꯨꯈ꯭ꯔꯦ꯫ ꯉꯍꯥꯟ ꯅꯨꯃꯤꯠ ꯌꯨꯡꯕ ꯄꯨꯡ 12 ꯃꯤꯅꯤꯠ 45 ꯔꯣꯝ ꯇꯥꯕꯗ ꯁꯉꯥꯏꯄ꯭ꯔꯧ ꯃꯃꯥꯡ ꯂꯩꯀꯥꯏꯗ ꯂꯩꯕ CRPFꯀꯤ ꯑꯦꯁꯤꯁꯇꯦꯟꯠ ꯀꯃꯥꯟꯗꯦꯟꯠ ꯗꯥꯅꯤꯌꯦꯜ ꯃꯥꯔꯅ CRPFꯀꯤ ꯒꯥꯔꯤ ꯑꯍꯨꯝꯒ ꯂꯥꯛꯂꯒ ꯃꯍꯥꯛꯀꯤ ꯌꯨꯝ ꯀꯔꯤꯒꯤ ꯊꯨꯒꯥꯏꯔꯝꯂꯤꯕꯅꯣ ꯍꯥꯏꯅ ꯌꯨꯝꯊꯪꯅꯅ ꯂꯩꯕ ꯇꯣꯛꯄꯝ ꯃꯥꯂꯦꯝꯉꯥꯟꯕ, ꯆꯍꯤ 27, ꯑꯄꯣꯛꯄ ꯃꯣꯆꯥ ꯀꯧꯕ ꯑꯃꯕꯨ ꯇꯨꯝꯗꯨꯅ ꯂꯩꯔꯤꯉꯩꯗꯒꯤ ꯆꯤꯡꯊꯣꯛꯇꯨꯅ ꯁꯤꯕ ꯌꯥꯅ ꯇꯝꯊꯤꯅ ꯐꯨꯔꯝꯕꯗꯒꯤ ꯔꯥꯖ ꯃꯦꯗꯤꯁꯤꯇꯤꯗ ꯂꯥꯏꯀꯠꯅꯈ꯭ꯔꯦ ꯍꯥꯏꯅ ꯁꯉꯥꯏꯄ꯭ꯔꯧ ꯅꯍꯥꯔꯣꯜ ꯀ꯭ꯂꯕꯅ ꯊꯥꯗꯣꯔꯛꯄ ꯆꯦꯔꯣꯜ ꯑꯃꯅ ꯍꯥꯏꯔꯦ꯫ ꯆꯦꯔꯣꯜ ꯑꯁꯤꯅ ꯃꯈꯥ ꯇꯥꯅ ꯍꯥꯏꯔꯤꯕꯅ, ꯇꯤꯗꯤꯝ ꯔꯣꯗꯀꯤ ꯃꯃꯥꯡꯗ ꯂꯩꯕ ꯁꯟꯁꯥꯏꯟ ꯀ꯭ꯂꯤꯅꯤꯛꯀꯤ ꯏꯃꯨꯡ ꯃꯅꯨꯡ ꯅꯥꯎꯔꯦꯝ ꯑꯣꯡꯕꯤ ꯃꯪꯂꯦꯝꯕꯤ ꯗꯦꯕꯤ, ꯆꯍꯤ 56ꯄꯨꯁꯨ ꯄꯣꯠ ꯆꯩ ꯍꯨꯔꯥꯜꯂꯤ ꯍꯥꯏꯅ ꯇꯝꯊꯤꯅ ꯐꯨꯈꯤ꯫ ꯊꯧꯗꯣꯛ ꯑꯁꯤꯒ ꯃꯔꯤ ꯂꯩꯅꯅ ꯁꯉꯥꯏꯄ꯭ꯔꯧ ꯅꯍꯥꯔꯣꯜ ꯀ꯭ꯂꯕ, ꯃꯩꯔꯥ ꯄꯥꯏꯕꯤ ꯑꯃꯗꯤ ꯄꯥꯠꯁꯣꯏ ꯀꯦꯟꯗ꯭ꯔꯒꯤ ꯄꯤꯁ ꯀꯃꯤꯇꯤꯒꯤ ꯃꯦꯝꯕꯔꯁꯤꯡꯅ ꯑꯊꯨꯕ ꯃꯤꯐꯝ ꯐꯝꯗꯨꯅ ꯇꯣꯉꯥꯟ ꯇꯣꯉꯥꯟꯕ ꯋꯥꯔꯦꯞ ꯀꯌꯥ ꯂꯧꯈ꯭ꯔꯦ꯫ ꯋꯥꯔꯦꯞꯁꯤꯡ ꯑꯗꯨꯗꯤ ꯃꯔꯥꯜ ꯂꯩꯔꯕ CRPFꯀꯤ ꯑꯦꯁꯤꯁꯇꯦꯟꯠ ꯀꯃꯥꯟꯗꯦꯟꯠ ꯗꯥꯅꯤꯌꯦꯜ ꯃꯥꯔ ꯑꯥꯏꯟꯒꯤ ꯑꯣꯏꯕ ꯆꯩꯔꯥꯛ ꯄꯤꯕ ꯌꯥꯎꯅ ꯊꯕꯛꯇꯒꯤ ꯂꯧꯊꯣꯛꯅꯕ ꯗꯥꯕꯤ ꯇꯧꯕ, ꯗꯥꯅꯤꯌꯦꯜ ꯃꯥꯔ ꯀ꯭ꯔꯤꯃꯤꯅꯦꯜ ꯑꯃꯅꯤ ꯍꯥꯏꯅ ꯂꯧꯗꯨꯅ ꯅꯦꯒꯣꯁꯤꯌꯦꯠ ꯇꯧꯗꯕ, ꯁꯉꯥꯏꯄ꯭ꯔꯧꯒꯤ ꯑꯀꯣꯏꯕꯗ ꯊꯣꯔꯛꯄ ꯄꯥꯝꯗꯕ ꯊꯧꯗꯣꯛꯁꯤꯡ ꯗꯥꯅꯤꯌꯦꯜ ꯃꯥꯔ ꯑꯃꯁꯨꯡ ꯃꯍꯥꯛꯀꯤ ꯏꯃꯨꯡ ꯃꯅꯨꯡꯅ ꯄꯨꯕ, ꯇꯦꯟꯁꯟ ꯂꯩꯔꯤꯕ ꯃꯩꯇꯩ ꯁꯉꯥꯏꯄ꯭ꯔꯧ ꯑꯃꯗꯤ ꯃꯁꯤꯒꯤ ꯑꯀꯣꯏꯕꯗ ꯂꯩꯕ ꯃꯐꯝꯁꯤꯡꯗ ꯃꯅꯤꯄꯨꯔ ꯄꯨꯂꯤꯁꯅ ꯑꯁꯤ ꯑꯅꯥ ꯊꯣꯛꯇ꯭ꯔꯤꯉꯩꯗ ꯉꯥꯛꯄꯤ ꯁꯦꯟꯕꯤꯕ, ꯁꯨꯗ ꯂꯩꯔꯤꯕ ꯀꯨꯀꯤ ꯂꯥꯜꯍꯧꯕꯁꯤꯡꯅ ꯈꯨꯠꯂꯥꯏ ꯄꯥꯏꯗꯨꯅ ꯃꯩꯇꯩꯗ ꯈꯨꯠ ꯊꯥꯕ ꯌꯥꯎꯅ ꯑꯐ ꯐꯠꯇꯒꯤ ꯊꯧꯑꯣꯡ ꯀꯌꯥ ꯆꯠꯊꯔꯤꯕꯁꯤ ꯂꯦꯞꯍꯟꯕ ꯑꯃꯗꯤ ꯗꯥꯅꯤꯌꯦꯜ ꯃꯥꯔꯒꯤ ꯃꯊꯛꯇ ꯑꯦꯛꯁꯟ ꯂꯧꯈꯠꯇ꯭ꯔꯤꯕ ꯐꯥꯎꯕ ꯀꯔꯤꯒꯨꯝꯕ ꯍꯤꯔꯝ ꯑꯃꯠꯇꯗ ꯀꯝꯄ꯭ꯔꯣꯃꯥꯏꯁ ꯇꯧꯗꯕ ꯍꯥꯏꯕꯁꯤꯅꯤ꯫